ꯃꯌꯥꯝ, ꯑꯩꯈꯣꯏ ꯉꯁꯤꯗꯤ ꯁꯤꯒꯤ ꯏꯟꯗꯤꯌꯥ ꯒꯦꯠꯇ ꯂꯩꯕ ꯄꯔꯌꯇꯟ ꯔꯥꯁꯇ꯭ꯔꯄꯇꯤ ꯂꯣꯟ꯫ ꯔꯥꯁꯇ꯭ꯔꯄꯇꯤ ꯂꯣꯟ ꯍꯥꯏꯕ ꯃꯐꯝꯁꯤꯗ ꯂꯥꯛꯄꯅꯤ꯫ ꯃꯅꯤꯄꯨꯔꯒꯤ ꯁ꯭ꯇꯣꯔ ꯑꯃꯁꯨ ꯂꯩꯕꯁꯤꯗ ꯏꯇꯤꯍꯥꯗꯇꯁꯨ ꯃꯥꯒꯤ ꯀꯩꯅꯣ ꯂꯩꯕꯅꯦ, ꯑꯩꯈꯣꯏꯒꯤ ꯁ꯭ꯇꯣꯔ ꯀꯩꯅꯣ ꯍꯥꯏꯇꯥꯔꯦ, ꯔꯦꯁꯇꯨꯔꯦꯟ ꯂꯩꯕꯅꯦ꯫ ꯑꯗꯨ ꯃꯥꯁꯨ ꯑꯗꯨꯝ ꯁ꯭ꯇꯣꯜ ꯍꯥꯡꯕ ꯍꯥꯏꯇꯥꯔꯦ꯫ ꯑꯗꯨ ꯃꯌꯥꯝ ꯉꯁꯤꯗꯤ ꯇꯦꯁ ꯇꯧꯔꯨꯒꯦꯅ ꯃꯌꯥꯝ ꯂꯥꯛꯄꯅꯦꯕ꯫ ꯑꯗꯣ ꯀꯃꯥꯏꯅ ꯇꯧꯒꯦꯗꯣ ꯃꯍꯥꯎ ꯌꯦꯡꯉꯒꯦ꯫ ꯑꯩ ꯏꯅꯥꯎꯁꯤꯒ ꯂꯥꯛꯑꯣ ꯏꯕꯨꯡ꯫ ꯏꯅꯥꯎꯁꯤ ꯉꯁꯤꯗꯤ ꯁꯤ ꯅꯨꯄꯥꯁꯤꯒ ꯇꯧꯗꯧꯅꯤ꯫ ꯑꯗꯨꯗꯨꯒ ꯃꯥ ꯇꯦꯁ ꯇꯧꯔꯒꯦ, ꯑꯗꯨꯗꯨꯒ ꯃꯍꯥꯎ ꯍꯥꯎꯋꯦ ꯑꯗꯨꯗꯨꯒ ꯀꯩꯅꯣ ꯇꯧꯖꯔꯒꯦ꯫ ꯀꯀꯥꯁꯤꯗ ꯍꯥꯏꯐꯦꯠ ꯍꯪꯖꯒꯦꯕ꯫ ꯁꯤ ꯑꯩꯈꯣꯏ ꯀꯀꯥꯒꯤ ꯃꯥꯒꯤ ꯁ꯭ꯇꯣꯜꯅꯤ ꯁꯤ ꯂꯩꯁꯦ꯫ ꯑꯗꯣ ꯗꯦꯜꯂꯤ ꯍꯥꯠꯇꯁꯨ ꯃꯥꯒꯤ ꯁ꯭ꯇꯣꯜ ꯑꯃ ꯂꯩꯕꯅꯦ꯫ ꯑꯩꯈꯣꯏ ꯅꯍꯥꯟꯁꯨ ꯆꯥꯔꯨꯔꯕꯅꯦ ꯑꯩꯈꯣꯏ ꯁꯤꯗ꯫ ꯇꯦꯁ ꯇꯧꯗꯣꯏꯅꯦ ꯍꯥꯏꯇꯥꯔꯦ꯫ ꯑꯗꯨ ꯇꯦꯁ ꯇꯧꯔꯒ ꯃꯍꯥꯎꯗꯨ ꯌꯥꯝ ꯍꯥꯏꯖꯔꯛꯑꯒꯦ꯫ ꯑꯗꯨꯒ ꯁꯤ ꯅꯨꯃꯤꯠ ꯀꯌꯥꯅꯤ ꯆꯠꯀꯗꯣꯏꯅꯣ? ꯁꯤ ꯅꯨꯃꯤꯠ 6ꯅꯤꯒꯤꯅꯦ꯫ ꯇꯥꯡ 6 ꯂꯣꯏꯒꯗꯧꯕ, ꯑꯗꯣ ꯈꯔ ꯗꯦꯜꯂꯤꯗ ꯁꯤꯐ ꯇꯧꯒꯗꯕꯅꯦ꯫ ꯑꯗꯣ ꯃꯌꯥꯝ ꯂꯥꯛꯄꯤꯌꯨ꯫ ꯄꯣꯛ ꯀꯔꯤ, ꯁꯤ ꯀꯥꯡꯁꯣꯏ, ꯑꯗꯒꯤ ꯑꯁꯣꯝꯗ ꯉꯥ ꯑꯇꯥꯎꯕ, ꯑꯗꯒꯤ ꯀꯦꯂꯤ ꯆꯅꯥ, ꯑꯗꯒꯤ ꯁꯤꯡꯖꯨꯒꯨꯝꯕꯁꯤꯅ ꯑꯩꯈꯣꯏꯅ ꯐ꯭ꯔꯦꯁ ꯑꯣꯏꯅ ꯁꯦꯝꯃꯦ꯫ ꯑꯗꯒꯤ ꯏꯔꯣꯝꯕ꯫ ꯎꯅꯥꯅ ꯇꯧꯕ ꯄ꯭ꯂꯦꯠꯇꯨꯅꯤ꯫ ꯄ꯭ꯂꯥꯁꯇꯤꯛ ꯕꯦꯟ ꯇꯧꯔꯦ꯫ ꯄ꯭ꯂꯥꯁꯇꯤꯛ ꯕꯦꯟ ꯇꯧꯕꯗꯨ꯫ ꯑꯣ, ꯉꯍꯥꯟꯈꯩꯗꯤ ꯃꯈꯨꯠ ꯈꯨꯠ ꯁꯨꯡꯍꯥꯝ ꯍꯥꯝꯗꯦꯕ, ꯉꯁꯤꯗꯤ ꯈꯨꯠ ꯑꯣꯏꯅ ꯍꯥꯝꯃꯒꯦ ꯏꯅꯥꯎꯁꯤꯁꯨ꯫ ꯂꯣꯏꯔꯦ, ꯂꯣꯏꯔꯦ ꯍꯥꯝꯕꯗꯣ꯫ ꯃꯥꯗꯤ ꯑꯗꯨꯝ ꯁꯨꯡꯍꯥꯝ ꯍꯥꯝꯗꯅ ꯑꯗꯨꯝ ꯆꯥꯕ ꯏꯔꯣꯏꯒꯤ ꯃꯤꯅꯦ꯫ ꯑꯗꯣ ꯃꯌꯥꯝ ꯚꯤꯗꯤꯑꯣꯗꯤ ꯑꯦꯟꯖꯣꯏ ꯇꯧꯕꯤꯌꯨ꯫ ꯉꯁꯤꯗꯤ ꯑꯅꯧꯕ ꯃꯊꯦꯜꯅꯤ ꯍꯥꯏꯕ ꯇꯥꯔꯦ, ꯃꯅꯤꯄꯨꯔꯒꯤ ꯃꯊꯦꯜꯅꯤ꯫ ꯑꯗꯣ ꯃꯅꯤꯄꯨꯔꯒꯤ ꯃꯊꯦꯜ ꯆꯥꯗꯣꯏꯅ ꯑꯩꯈꯣꯏꯁꯨ ꯌꯥꯝꯅ ꯍꯔꯥꯎ ꯍꯥꯏꯇꯥꯔꯦ꯫ ꯑꯣꯀꯦ꯫ ꯄꯨꯔꯥ ꯃꯍꯤꯅꯦ ꯏꯕꯨꯡꯉꯣ꯫ ꯄꯣꯠꯇꯣ꯫ ꯏꯆꯤꯜ ꯏꯅꯥꯎ ꯍꯥꯞꯃꯤꯟꯅꯔꯁꯦ꯫ ꯑꯗꯣ ꯃꯌꯥꯝ ꯀꯩꯅꯣ ꯇꯧꯔꯒꯦ, ꯉꯁꯤꯒꯤ ꯑꯩꯈꯣꯏꯒꯤ ꯁꯤꯒꯤ ꯃꯍꯥꯎ ꯌꯦꯡꯉꯒꯦ꯫ ꯆꯥꯛꯁꯤꯁꯨ ꯑꯗꯨꯝ ꯍꯥꯎꯗꯧ ꯃꯥꯜꯂꯦ꯫ ꯑꯗꯨꯗꯨꯒ ꯂꯣꯏ ꯁꯨꯔꯦ꯫ ꯁꯤꯗꯤ ꯌꯦꯟ ꯅꯨꯡ ꯌꯥꯎꯔꯦ, ꯑꯗꯒꯤ ꯁꯤ ꯄꯣꯠꯁꯤꯅꯤ, ꯉꯥ ꯑꯇꯥꯎꯕ ꯄꯣꯠꯁꯤꯅꯤ ꯂꯩꯗꯣꯏꯁꯦ꯫ ꯑꯗꯨꯗꯨꯒ ꯁꯤ ꯁꯤꯡꯖꯨ ꯅꯨꯡꯖꯨ ꯃꯌꯥꯝ ꯌꯥꯎꯔꯦ꯫ ꯑꯗꯣ ꯃꯅꯤꯄꯨꯔꯗ ꯂꯩꯕ ꯏꯆꯤꯜ ꯏꯅꯥꯎꯁꯤꯡ ꯁꯨꯡꯁꯣꯏ ꯁꯣꯏꯗꯅ ꯂꯥꯛꯄꯤꯌꯨ, ꯑꯗꯨꯒ ꯇꯦꯁ ꯑꯃꯨꯛꯇꯪ ꯇꯧꯕꯤꯌꯨ꯫ ꯃꯅꯤꯄꯨꯔꯗ ꯂꯩꯕ, ꯁꯣꯔꯤ, ꯗꯦꯜꯂꯤꯗ ꯂꯩꯕ ꯃꯅꯤꯄꯨꯔꯤ ꯃꯆꯥꯁꯤꯡ ꯍꯥꯏꯇꯥꯔꯦ꯫ ꯑꯗꯣ ꯃꯌꯥꯝ ꯑꯦꯟꯖꯣꯏ ꯇꯧꯕꯤꯔꯣ꯫ ꯃꯁꯤꯒꯤ ꯅꯨꯄꯥꯁꯦ ꯉꯁꯤꯗꯤ ꯃꯃꯥꯡꯗ ꯑꯩꯕꯨ ꯗꯦꯜꯂꯤ ꯍꯥꯠꯀꯤ ꯁꯤꯒꯤ ꯑꯩꯈꯣꯏ ꯀꯀꯥꯒꯤ ꯁ꯭ꯇꯣꯜꯗꯨꯗ ꯑꯩꯁꯦ ꯌꯥꯝ ꯊꯤꯅ ꯂꯥꯛꯅꯈꯤꯕꯅꯤ꯫ ꯑꯗꯣ ꯃꯥ ꯉꯁꯤꯗꯤ ꯁꯤꯗ ꯑꯣꯏꯅ ꯂꯥꯛꯅꯔꯒꯦ ꯁꯤꯅꯦ ꯇꯧꯔꯤꯁꯦ꯫ ꯑꯗꯣ ꯃꯌꯥꯝ ꯚꯤꯗꯤꯑꯣꯁꯦ ꯂꯣꯏꯅꯃꯛ ꯌꯦꯡꯕꯤꯔꯣ, ꯑꯗꯨꯒ ꯑꯦꯟꯖꯣꯏ ꯇꯧꯕꯤꯔꯣ, ꯑꯗꯨꯒ ꯅꯨꯡꯉꯥꯏ ꯅꯨꯡꯉꯥꯏꯇꯦ ꯑꯗꯨ ꯀꯃꯦꯟ ꯄꯤꯕꯤꯔꯛꯑꯣ꯫ ꯌꯥꯔꯦꯀꯣ? Are you ready? ꯑꯗꯣ ꯉꯁꯤꯗꯤ ꯄꯨꯡ ꯊꯝꯗ꯭ꯔꯦ, ꯖꯒꯥꯁꯦ ꯈꯤꯇꯪ ꯈꯨꯗꯣꯡꯆꯥꯗꯕ, ꯏꯟꯀꯟꯚꯤꯅꯤꯌꯦꯟ ꯑꯣꯏꯕ ꯍꯥꯏꯇꯥꯔꯦꯀꯣ꯫ ꯑꯗꯨꯗꯨꯅ ꯑꯩꯈꯣꯏꯒꯤ ꯒꯥꯔꯤꯁꯨ ꯊꯝꯖꯗ꯭ꯔꯦ, ꯑꯗꯨꯒ ꯈꯥꯝꯁꯨ ꯊꯨꯝꯁꯨ ꯇꯥꯟꯅꯗꯣꯏꯅꯤ, ꯄꯅꯤꯁꯃꯦꯟ ꯂꯩꯖꯩ꯫ ꯑꯗꯨꯒ ꯃꯌꯥꯝ ꯄꯅꯤꯁꯃꯦꯟꯁꯨ ꯁꯣꯏꯗꯅ ꯅꯨꯡꯉꯥꯏꯒꯅꯤ ꯍꯥꯏꯕ ꯈꯟꯖꯩ꯫ ꯑꯗꯣ ꯃꯌꯥꯝ ꯚꯤꯗꯤꯑꯣꯗꯣ ꯂꯣꯏꯕ ꯌꯦꯡꯕꯤꯌꯨ꯫ ꯑꯗꯣ ꯀꯃꯥꯏꯅ ꯇꯧꯒꯦ ꯃꯌꯥꯝ ꯂꯣꯏꯔ ꯈꯪꯗꯧ ꯉꯥꯏꯔꯦ꯫ ꯆꯥꯕ ꯂꯣꯏꯔꯀꯥꯟꯗ꯫ ꯁꯤꯒꯤ ꯅꯨꯄꯥꯗꯨꯅꯦ ꯑꯩꯅ ꯅꯩꯗꯣꯏꯁꯦ꯫ ꯁꯤꯗ ꯍꯔꯤꯕꯣꯞꯁꯨ ꯌꯥꯎꯋꯦ ꯄꯣꯠꯁꯦ꯫ ꯃꯅꯤꯄꯨꯔꯒꯤ ꯍꯔꯤꯕꯣꯞꯅꯤ꯫ ꯍꯥ ꯍꯥ ꯂꯥꯎꯕꯤꯗꯣ꯫ ꯑꯗꯨꯒ ꯁꯨꯃꯥꯏꯅ꯫ ꯑꯗꯨ ꯑꯣꯏꯇꯥꯔꯗꯤ ꯃꯌꯥꯝ ꯍꯧꯖꯔꯒꯦ꯫ ꯁꯤꯒꯤ ꯑꯩꯈꯣꯏ ꯍꯧꯖꯤꯛ ꯄ꯭ꯂꯥꯁꯇꯤꯛꯀꯤ ꯄꯣꯠ ꯑꯃ ꯁꯤꯖꯤꯟꯅ ꯌꯥꯗ꯭ꯔꯕꯅꯤꯅ ꯎ ꯋꯥꯒꯤ ꯉꯥꯛ ꯉꯥꯏꯔꯦ ꯇꯧꯔꯤꯁꯦ꯫ ꯑꯗꯣ, ꯍꯥ? ꯑꯣꯀꯦ꯫ ꯑꯗꯨꯗꯤ ꯃꯌꯥꯝ ꯆꯦꯂꯦꯟꯖ ꯍꯧꯖꯔꯒꯦ꯫ ꯑꯗꯨꯒ ꯄꯨꯟꯅ ꯆꯥꯗꯣꯏꯅꯤ, ꯄꯅꯤꯁꯃꯦꯟ ꯅꯨꯡꯉꯥꯏꯅꯤ꯫ ꯑꯗꯨꯒ ꯚꯤꯗꯤꯑꯣ ꯂꯣꯏꯐꯥꯎ ꯌꯦꯡꯕꯤꯌꯨ꯫ ꯑꯗꯨꯗꯤ are you ready? Yes. 3, 2, 1, start! ꯂꯦꯞꯄ ꯊꯧꯔꯦ ꯑꯩ꯫ ꯃꯤꯅꯅꯦ꯫ ꯏꯀꯥꯏ ꯈꯪꯗꯕ ꯅꯪꯅ ꯃꯥ꯫ ꯆꯈꯥꯎ ꯂꯣꯏ ꯁꯣꯛꯈꯤꯗꯣꯏꯕ꯫ ꯏꯁꯤꯡ ꯄꯤꯔꯛꯑꯣ꯫ ꯑꯩ ꯄꯨꯔꯥ ꯕꯤꯂꯥꯇꯤ ꯆꯦꯂꯦꯟꯖ ꯇꯥꯔꯦ꯫ ꯄꯥꯝꯖꯕ ꯌꯥꯗꯦ, ꯃꯥ ꯆꯥꯅꯤ꯫ ꯈꯨꯟꯕꯨ ꯕꯤꯂꯥꯇꯤ ꯉꯁꯤ ꯉꯥꯁꯦ꯫ ꯕꯕꯥꯁꯦ ꯍꯥꯟꯅ ꯀꯩꯅꯣꯝ ꯇꯧꯔꯦ꯫ ꯀꯩꯅꯣꯗ꯫ ꯃꯥꯅ ꯀꯨꯏꯅ ꯄꯤꯔꯤꯁꯦ, ꯑꯗꯣ ꯐꯖꯅ꯫ ꯌꯥꯎꯔꯤ, ꯌꯥꯎꯔꯤ꯫ ꯂꯣꯏꯔꯦ, ꯃꯥꯅ ꯉꯝꯈ꯭ꯔꯦ ꯉꯁꯤꯗꯤ꯫ ꯅꯪꯅ꯫ ꯑꯗꯣ ꯃꯍꯥꯎꯗꯤ ꯌꯥꯝ ꯂꯩ ꯑꯗꯨꯅ꯫ ꯍꯥꯎꯋꯦ꯫ ꯂꯥꯛꯄꯤꯗꯨꯗꯤ ꯂꯥꯛꯄꯤꯌꯨ, ꯂꯥꯛꯄꯤꯌꯨ꯫ ꯇꯦꯁ ꯑꯃꯨꯛ ꯇꯧꯕꯤꯌꯨ꯫ ꯑꯗꯣ ꯑꯩꯒꯤ ꯁꯕꯁꯀ꯭ꯔꯥꯏꯕꯔ ꯂꯥꯛꯄꯤꯌꯨ ꯍꯥꯏꯔꯒꯗꯤ ꯀꯀꯥꯒꯤ ꯑꯝꯇꯪ ꯏꯟꯐꯣꯔꯝ ꯇꯧꯕꯤꯌꯨ꯫ ꯄꯨꯛꯅꯤꯡ ꯊꯧꯒꯠꯄꯤꯌꯨ꯫ ꯏꯆꯝ ꯆꯝꯅ ꯑꯩꯒꯤ ꯃꯅꯤꯄꯨꯔ ꯃꯆꯥ ꯑꯃ ꯍꯥꯏꯅ ꯁ꯭ꯇꯣꯔ ꯐꯝꯕꯁꯤꯗ ꯑꯩꯒꯤ ꯗꯤꯜꯂꯤꯗ ꯂꯩꯕ ꯑꯃ ꯑꯣꯏꯅ ꯀꯩ ꯍꯥꯏꯇꯥꯔꯦ, ꯑꯩꯈꯣꯏꯒꯤ ꯈꯤꯇꯪ ꯃꯐꯝꯁꯦ ꯑꯩꯅ ꯇꯥꯛꯆꯅꯤꯡꯕꯒꯤ ꯑꯗꯨꯃꯥꯏꯅ ꯇꯧꯔꯦ꯫ ꯃꯅꯤꯄꯨꯔꯗ ꯆꯥꯛ ꯏꯟꯖꯥꯡ ꯐꯪꯕ ꯃꯐꯝ ꯑꯣꯏꯕꯅꯤꯅꯀꯣ, ꯃꯌꯥꯝ ꯂꯣꯏ ꯇꯦꯁ ꯇꯧꯍꯟꯅꯤꯡꯕꯒꯤ ꯉꯁꯤ ꯑꯗꯨꯃꯥꯏꯅ ꯇꯧꯔ ꯅꯝꯖꯕꯅꯦ ꯍꯥꯏꯇꯥꯔꯦ꯫ ꯑꯗꯣ ꯃꯌꯥꯝ ꯆꯦꯂꯦꯟꯖ ꯂꯣꯝꯗ ꯑꯃꯨꯛ, ꯁꯣꯔꯤ꯫ ꯄꯦꯅꯦꯃꯥ꯫ ꯄꯦꯅꯦꯃꯥ ꯂꯣꯝꯗ ꯂꯥꯛꯑꯅꯤ꯫ ꯑꯗꯣ ꯑꯩꯈꯣꯏ ꯍꯧꯖꯤꯛ ꯊꯣꯛꯂꯛꯑꯦ꯫ ꯑꯗꯣ ꯄꯅꯤꯁꯃꯦꯟꯁꯦ ꯑꯩ ꯐꯪ ꯇꯥꯔꯦ꯫ ꯏꯅꯥꯎꯁꯤꯅ ꯉꯁꯤꯗꯤ ꯆꯦꯂꯦꯟꯖꯁꯦ ꯃꯥꯏ ꯄꯥꯛꯈ꯭ꯔꯦ ꯍꯥꯏꯇꯥꯔꯦ꯫ ꯑꯗꯣ ꯃꯃꯥꯡꯗꯁꯨ ꯑꯩ ꯑꯗꯨꯝ ꯐꯪ ꯂꯩꯔꯦ꯫ ꯁꯤ ꯅꯨꯄꯥꯁꯦ ꯄꯨꯔꯥ ꯕꯣꯒꯤ ꯆꯥꯕꯒ ꯆꯞ ꯃꯥꯟꯅꯈ꯭ꯔꯦ꯫ ꯂꯤꯖꯦꯟ, ꯂꯤꯖꯦꯟ ꯂꯥꯎ ꯂꯩꯔꯝꯃꯦ ꯉꯔꯥꯡ꯫ ꯂꯤꯖꯦꯟ, ꯃꯃꯤꯡꯗꯒꯤ ꯂꯤꯖꯦꯟ ꯑꯣꯏ ꯂꯩꯔꯝꯃꯦ ꯉꯁꯤꯗꯤ꯫ ꯑꯗꯣ ꯏꯅꯥꯎꯅ ꯄꯤꯅꯤꯡꯕ ꯄꯅꯤꯁꯃꯦꯟ ꯑꯃ, ꯉꯁꯤꯗꯤ ꯄꯅꯤꯁꯃꯦꯟ ꯑꯃ ꯃꯥꯅ ꯄꯤꯔꯅꯤ ꯍꯥꯏꯔꯦ꯫ ꯑꯗꯣ ꯀꯔꯤ ꯄꯅꯤꯁꯃꯦꯟ ꯍꯥꯏꯕꯗꯣ ꯈꯤꯇꯪ ꯅꯤꯌꯣꯝ ꯆꯥꯕ ꯄꯅꯤꯁꯃꯦꯟ ꯑꯃ ꯄꯤꯍꯟꯕ ꯇꯥꯔꯦ ꯉꯁꯤꯗꯤ꯫ ꯑꯩꯁꯦ ꯏꯖꯠ ꯂꯣꯏ ꯃꯥꯡꯉꯕ ꯅꯨꯄꯥ ꯑꯣꯏꯍꯜꯂꯦ ꯃꯥꯅ꯫ ꯑꯗꯣ ꯄꯅꯤꯁꯃꯦꯟꯁꯦ ꯀꯔꯤ ꯑꯣꯏꯗꯣꯏꯅꯣ ꯇꯧꯗꯣꯏꯁꯤꯕꯣ? ꯄꯅꯤꯁꯃꯦꯟꯁꯦ ꯍꯧꯖꯤꯛ ꯀꯩꯅꯣꯗꯒꯤ ꯐꯪꯕ ꯃꯇꯨꯡ ꯏꯟꯅ꯫ ꯊꯥꯕꯜ ꯆꯣꯡ ꯇꯥꯕ ꯄꯥꯈꯪ ꯑꯔꯤꯕ ꯑꯃ ꯍꯧꯖꯤꯛ ꯊꯥꯕꯜ ꯆꯣꯡ ꯑꯦ, ꯑꯩꯗꯤ ꯊꯥꯕꯜ ꯆꯣꯡꯗꯕ ꯅꯨꯄꯥꯅꯦ꯫ ꯌꯥꯔꯣꯏ꯫ ꯑꯁꯦꯡꯕ ꯍꯥꯏꯁꯤꯕꯣ? ꯄꯨꯡꯒꯤ ꯑꯣꯏꯅ ꯇꯧꯔ ꯆꯣꯡꯁꯤꯔꯣ? ꯏꯆꯥ ꯆꯥꯟꯅꯔꯣꯏ ꯍꯧꯖꯤꯛꯀꯤ ꯃ꯭ꯌꯨꯖꯤꯛꯁꯤꯗꯤ ꯅꯉꯣꯟꯗꯗꯤ꯫ ꯑꯁ, ꯀꯩꯅꯣ? ꯁꯕꯥꯟꯁꯤꯗ ꯑꯃꯨꯛ ꯊꯥꯕꯜ ꯑꯃꯨꯛ ꯊꯥꯗꯔꯛꯇꯣꯏꯁꯤꯕꯨ ꯀꯩꯅꯣ? ꯑꯣ, ꯐꯔꯦ, ꯐꯔꯦ, ꯑꯗꯣ ꯀꯩꯅꯣ? ꯊꯥꯕꯜꯁꯦ ꯑꯗꯨꯝ ꯁꯨꯃꯥꯏꯅ ꯆꯣꯡꯗꯣꯏꯔꯕ? ꯀꯩꯝ ꯌꯥꯎꯗꯕꯤ ꯃ꯭ꯌꯨꯖꯤꯛ ꯅꯨꯡꯖꯤꯛ? ꯃ꯭ꯌꯨꯖꯤꯛ ꯊꯥꯔꯛꯀꯦ, ꯃ꯭ꯌꯨꯖꯤꯛ ꯊꯥꯔꯛꯀꯦ꯫ ꯃ꯭ꯌꯨꯖꯤꯛ ꯊꯥꯔꯛꯇꯣꯏꯔꯕ? ꯑꯁ, ꯀꯩꯅꯣ ꯍꯥꯏ, ꯏꯖꯠ ꯁꯟꯃꯥꯟꯁꯦ ꯂꯣꯏ ꯃꯥꯡꯗꯣꯔꯤ ꯇꯧꯔꯤ ꯊꯕꯛꯁꯤꯗꯤ꯫ ꯑꯗꯨ ꯑꯣꯏꯇꯥꯔꯗꯤ ꯆꯣꯡꯍꯜꯂꯒꯦ ꯊꯥꯕꯜ꯫ ꯀꯃꯥꯏ, ꯀꯌꯥꯝ ꯁꯥꯡ ꯆꯣꯡꯁꯤꯒꯦ? ꯃꯤꯅꯤꯠ 5 ꯆꯣꯡꯒꯦꯔꯥ? ꯑꯦ, ꯉꯝꯃꯣꯏꯍꯦ, ꯀꯥꯏ ꯃꯤꯅꯤꯠ 5ꯅꯣ? ꯀꯥꯏ ꯃꯤꯅꯤꯠ 5 ꯍꯥꯏꯖꯜꯂꯦ꯫ ꯁꯦꯀꯦꯟ 1-2 ꯆꯣꯡꯗꯧ ꯉꯥꯏꯔꯦ꯫ ꯃꯤꯅꯤꯠꯁꯤ ꯊꯥꯗꯧ ꯉꯥꯏꯔꯦ꯫ ꯐꯔꯦ, ꯐꯔꯦ꯫ ꯑꯗꯨꯗꯤ ꯀꯃꯥꯏꯅ? ꯃ꯭ꯌꯨꯖꯤꯛ ꯍꯥꯟꯅ ꯊꯥꯔ ꯆꯣꯡꯗꯣꯏꯅꯤ꯫ ꯑꯣ, ꯍꯥꯏꯔꯣ꯫ ꯄꯨꯔꯥ ꯍꯔꯥꯎꯕꯤ ꯑꯣꯏꯍꯜꯂꯦ ꯑꯩꯗꯤ ꯇꯧꯔꯤꯁꯦ꯫ ꯑꯗꯣ ꯐꯔꯦ, ꯐꯔꯦ꯫ ꯆꯣꯡꯊꯠ ꯇꯥꯕꯅꯤ ꯑꯗꯨꯗꯤ ꯊꯥꯕꯜ꯫ ꯍꯥ? ꯑꯗꯨꯝ ꯇꯧꯔꯒꯦ꯫ ꯃ꯭ꯌꯨꯖꯤꯛ꯫ ꯔꯦꯗꯤ? ꯋꯥꯟ, ꯇꯨ꯫ ꯊꯥꯕꯜꯁꯦ ꯀꯔꯝꯕ ꯈꯨꯆꯣꯡ ꯆꯣꯡꯗꯣꯏꯅꯣ? ꯊꯥꯕꯜꯁꯦ ꯍꯩꯒꯗꯕ ꯃꯑꯣꯡꯗ ꯆꯣꯡꯉꯣ꯫ ꯑꯗꯨꯅ ꯑꯅꯧꯕꯒꯤ ꯁ꯭ꯇꯥꯏꯜꯗ ꯆꯣꯡꯉꯣ꯫ ꯆꯣꯡꯅꯤꯡꯉꯕ ꯃꯑꯣꯡꯅꯤꯅꯦ, ꯃꯤꯅꯤꯠ ꯊꯥꯗ꯭ꯔꯤꯉꯩ ꯆꯣꯡꯈꯠꯂꯛꯏꯁꯤꯅꯗꯤ꯫ ꯅꯨꯄꯤ ꯄꯥꯏꯕ ꯁꯥꯎ, ꯅꯨꯄꯤ ꯄꯥꯏꯕ ꯁꯥꯎ꯫ ꯏꯃꯥꯖꯤꯟ ꯇꯧ, ꯏꯃꯥꯖꯤꯟ ꯇꯧ, ꯅꯨꯄꯤ ꯄꯥꯏꯕ ꯏꯃꯥꯖꯤꯟ ꯇꯧ꯫ ꯏꯃꯥꯖꯤꯟ ꯇꯧ꯫ ꯔꯤꯌꯦꯂꯥꯏꯖ ꯆꯣꯡꯍꯧꯗ꯭ꯔꯕꯅꯤꯅ꯫ ꯐꯪꯖꯗ꯭ꯔꯕꯅꯤꯅ꯫ ꯁꯨꯃꯥꯏ ꯍꯥꯏ ꯌꯥꯗꯕꯅꯤ, ꯈꯨꯠꯇꯣ ꯁꯨꯃꯥꯏ ꯍꯥꯏ ꯌꯥꯗꯕꯅꯤ꯫ ꯅꯣꯡꯃꯩ ꯀꯥꯞꯄꯤꯒꯤꯗꯧ ꯇꯧꯔꯒꯦꯗꯣ꯫ ꯌꯥꯝ ꯄꯛꯇ꯭ꯔꯤꯅꯦ ꯌꯦꯡꯉꯣ꯫ ꯍꯩꯇꯦ ꯇꯥꯁꯨ꯫ ꯑꯣ꯫ ꯌꯥꯔꯦ, ꯌꯥꯔꯦ, ꯋꯥꯔꯦ꯫ ꯆꯥꯛ ꯆꯥꯁꯤꯜꯂꯨ, ꯌꯥꯔꯦ, ꯌꯥꯝ ꯊꯤ ꯋꯥꯔꯦ꯫ ꯂꯣꯏꯁꯤꯟꯕꯤꯔꯒꯦ, ꯃꯥꯏꯁꯦ ꯅꯨꯡꯉꯥꯏꯇ꯭ꯔꯦ꯫ ꯑꯗꯣ ꯃꯌꯥꯝ, ꯚꯤꯗꯤꯑꯣꯁꯦ ꯂꯣꯏꯔꯦ ꯉꯁꯤꯒꯤꯗꯤ꯫ ꯑꯗꯣ ꯃꯌꯥꯝ, ꯚꯤꯗꯤꯑꯣꯁꯤꯅ ꯈꯤꯇꯪ ꯅꯨꯡꯉꯥꯏꯕ, ꯑꯦꯟꯇꯔꯇꯦꯟꯅꯤꯡ ꯑꯣꯏꯕꯤ ꯇꯥꯔꯒꯗꯤ, ꯑꯩꯒꯤ ꯆꯦꯅꯦꯜ, ꯁꯤꯒꯤ ꯁꯦꯔꯥꯝ ꯕ꯭ꯔꯗꯔꯁ ꯆꯦꯅꯦꯜꯁꯦ ꯁꯕꯁꯀ꯭ꯔꯥꯏꯕ ꯇꯧꯕ ꯀꯥꯎꯕꯤꯒꯅꯨ, ꯑꯗꯨꯒ ꯂꯥꯏꯛ ꯑꯃꯨꯛ ꯇꯧꯕꯤꯔꯝꯃꯣ꯫ ꯑꯗꯣ ꯉꯁꯤꯒꯤꯗꯤ ꯃꯌꯥꯝ ꯀꯥꯏꯅꯔꯁꯤ꯫ ꯀꯃꯦꯟ ꯇꯧꯕꯤꯌꯨ, ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ꯫ ꯈꯔ ꯀꯟꯅ ꯍꯥꯏꯌꯨꯅꯦ ꯀꯃꯦꯟꯇꯨꯗꯤ꯫ Comment, like, subscribe. Okay, ꯑꯗꯨꯗꯤ ꯂꯥꯎꯕꯗꯤ ꯅꯨꯡꯉꯥꯏꯔꯦ ꯖꯒꯥꯁꯦ꯫ ꯑꯗꯨꯗꯤ ꯌꯥꯏꯐ ꯆꯠꯂꯁꯤꯀꯣ꯫ ꯌꯥꯏꯐ ꯆꯠꯂꯁꯤ꯫ ꯑꯗꯨ ꯃꯇꯨꯡ ꯃꯅꯥꯎꯗꯤ ꯐꯤꯕꯝ ꯆꯥꯗ꯭ꯔꯤꯉꯩ ꯂꯥꯛꯅꯒꯨꯝꯁꯤ꯫ ꯐꯔꯦ, ꯐꯔꯦ, ꯑꯗꯨꯗꯤ ꯀꯪꯂꯩꯄꯥꯛꯅ ꯌꯥꯏꯐꯔꯦ꯫